ꯔꯁꯤꯌꯥꯒꯤ ꯑꯦꯇꯦꯛꯁꯤꯡ ꯀꯟꯈꯠꯂꯛꯄꯗꯒꯤ ꯌꯨꯀ꯭ꯔꯦꯟ ꯇꯥꯎꯟꯗꯒꯤ ꯆꯦꯟꯅꯈ꯭ꯔꯦ꯫ ꯌꯨꯀ꯭ꯔꯦꯟꯒꯤ ꯂꯥꯟ ꯑꯁꯤꯗ ꯕꯈꯃꯨꯠ ꯁꯤꯇꯤꯒꯤꯗꯃꯛ ꯔꯁꯤꯌꯥꯅ ꯆꯠꯊꯔꯛꯂꯤꯕ ꯑꯦꯇꯦꯛꯁꯤꯡ ꯑꯁꯤꯅ ꯂꯥꯟ ꯑꯁꯤꯒꯤ ꯈ꯭ꯋꯥꯏꯗꯒꯤ ꯀꯟꯕ ꯂꯥꯟꯐꯝ ꯑꯗꯨ ꯑꯣꯏꯔꯛꯂꯦ꯫ ꯃꯐꯝ ꯑꯁꯤꯗ ꯂꯩꯕꯤ ꯊꯥ ꯀꯌꯥꯒꯤ ꯕꯣꯝꯕꯥꯔꯗꯃꯦꯟ ꯈꯥꯡꯂꯛꯈ꯭ꯔꯕꯤ ꯑꯣꯂꯦꯅꯥ ꯃꯣꯔꯣꯖꯣꯕꯥꯅ ꯃꯍꯥꯛ ꯍꯧꯖꯤꯛ ꯍꯧꯖꯤꯛ ꯃꯈꯥ ꯇꯥꯅ ꯈꯥꯡꯕ ꯉꯝꯗ꯭ꯔꯦ ꯍꯥꯏꯅ ꯉꯔꯥꯡ ꯐꯣꯡꯗꯣꯛꯈ꯭ꯔꯦ꯫ "ꯁꯨꯃꯥꯡꯗ ꯍꯦꯛ ꯊꯣꯛꯂꯨꯕꯗ ꯅꯈꯣꯏꯒꯤ ꯀꯣꯛꯊꯛꯇ ꯅꯣꯡꯃꯩ ꯃꯔꯨꯁꯤꯡ ꯄꯥꯏꯗꯨꯅ ꯆꯠꯈꯤꯒꯅꯤ꯫ ꯑꯩꯒꯤ ꯈꯨꯠꯁꯤꯡ ꯑꯁꯤ ꯅꯤꯛꯂꯦ, ꯑꯩꯍꯥꯛ ꯃꯈꯥ ꯇꯥꯅ ꯂꯩꯕ ꯉꯝꯂꯔꯣꯏ" ꯍꯥꯏꯅ ꯃꯍꯥꯛꯄꯨ ꯃꯐꯝ ꯑꯗꯨꯗꯒꯤ ꯂꯧꯊꯣꯛꯄ ꯂꯥꯛꯄꯁꯤꯡ ꯑꯗꯨ ꯉꯥꯏꯔꯗꯨꯅ ꯃꯍꯥꯛꯀꯤ ꯃꯄꯣꯠ ꯃꯆꯩꯁꯤꯡꯒ ꯂꯣꯏꯅꯅ ꯍ꯭ꯌꯨꯃꯦꯅꯤꯇꯦꯔꯤꯌꯟ ꯍꯕ ꯑꯃꯗ ꯃꯍꯥꯛꯅ APFꯇ ꯍꯥꯏꯈꯤ꯫ ꯂꯥꯟ ꯃꯃꯥꯡꯗ ꯃꯤꯑꯣꯏ 70,000 ꯂꯩꯔꯝꯕ ꯑꯗꯨꯒꯤ ꯃꯅꯨꯡꯗꯒꯤ ꯍꯧꯖꯤꯛ ꯂꯤꯁꯤꯡ ꯈꯔꯈꯛ ꯔꯦꯖꯤꯃꯦꯟꯠꯁꯤꯡꯗ ꯆꯪꯖꯐꯝ ꯂꯧꯗꯨꯅ ꯂꯩꯍꯧꯔꯤꯕ ꯂꯥꯡꯒꯣꯏ ꯆꯜꯂꯕ ꯇꯥꯎꯟ ꯑꯗꯨ ꯊꯥꯗꯣꯛꯇꯨꯅ ꯆꯠꯅꯕ ꯃꯁꯥꯒꯤ ꯆꯍꯤ 69 ꯁꯨꯔꯕꯤ ꯑꯗꯨꯗ ꯃꯍꯥꯛꯀꯤ ꯃꯆꯥꯅꯨꯄꯥꯅ ꯍꯥꯏꯖꯈꯤ꯫ ꯕꯈꯃꯨꯠꯀꯤ ꯃꯅꯨꯡ ꯑꯃꯁꯨꯡ ꯑꯀꯣꯏꯕ, ꯃꯔꯨꯑꯣꯏꯅ ꯁꯤꯇꯤ ꯑꯗꯨꯕꯨ ꯑꯅꯤ ꯊꯣꯛꯅ ꯈꯥꯏꯗꯣꯛꯂꯤꯕ ꯕꯈꯃꯨꯠꯀ ꯇꯨꯔꯦꯜ ꯑꯗꯨꯒꯤ ꯅꯣꯡꯄꯣꯛ ꯊꯪꯕ ꯅꯥꯀꯟꯗ ꯃꯔꯨꯑꯣꯏꯅ ꯂꯥꯟ ꯑꯗꯨ ꯌꯥꯝꯅ ꯁꯥꯊꯤꯅ ꯀꯟꯁꯤꯜꯂꯛꯈ꯭ꯔꯦ꯫ ꯔꯁꯤꯌꯥꯅ ꯑꯅꯛꯄ ꯁꯣꯂꯦꯗꯥꯔ ꯇꯥꯎꯟ ꯑꯗꯨ ꯂꯧꯁꯤꯟꯈꯤꯕꯒ ꯂꯣꯏꯅꯅ ꯁꯤꯇꯤ ꯑꯗꯨꯗ ꯑꯃꯨꯛ ꯇꯛꯁꯤꯟꯅꯅꯕ ꯃꯈꯣꯏꯒꯤ ꯐꯣꯔꯁꯁꯤꯡ ꯆꯪꯁꯤꯟꯈ꯭ꯔꯦ ꯍꯥꯏꯅ ꯅꯨꯃꯤꯠ ꯈꯔꯅꯤꯒꯤ ꯃꯃꯥꯡꯗ ꯔꯁꯤꯌꯥꯅ ꯍꯥꯏꯈꯤ꯫ "ꯆꯌꯣꯜ 2ꯒꯤ ꯃꯃꯥꯡꯗ ꯑꯩꯍꯥꯛꯅ ꯆꯠꯅꯕ ꯈꯪꯍꯟꯈꯤ, ꯑꯗꯨꯕꯨ ꯋꯥꯔꯦꯞ ꯂꯧꯕ ꯉꯝꯈꯤꯗꯦ" ꯍꯥꯏꯅ ꯃꯣꯔꯣꯖꯣꯕꯥꯅ ꯍꯥꯏꯈꯤ꯫ "ꯍꯧꯖꯤꯛꯇꯤ ꯃꯈꯣꯏ ꯔꯁꯤꯌꯥꯅ ꯍꯥꯟꯅꯅ ꯆꯪꯁꯤꯜꯂꯛꯈ꯭ꯔꯦ, ꯑꯩꯈꯣꯏꯗꯒꯤ ꯂꯥꯞꯇꯅ ꯁꯤꯇꯤ ꯑꯗꯨꯒꯤ ꯉꯝꯈꯩꯁꯤꯡꯗ ꯍꯥꯟꯅꯅ ꯂꯩꯈ꯭ꯔꯦ ꯍꯥꯏꯕꯁꯤ ꯑꯩꯈꯣꯏꯅ ꯈꯪꯂꯦ" ꯍꯥꯏꯅ ꯃꯍꯥꯛꯅ ꯃꯈꯥ ꯇꯥꯈꯤ꯫ ꯔꯁꯤꯌꯥꯟꯁꯤꯡ ꯑꯗꯨꯅ ꯁꯤꯇꯤ ꯑꯗꯨꯗ ꯌꯥꯝꯅ ꯅꯛꯁꯤꯜꯂꯛꯈ꯭ꯔꯦ, ꯃꯔꯝ ꯑꯗꯨꯅ ꯍꯦꯟꯅ ꯃꯥꯡ ꯇꯥꯛꯄ ꯊꯣꯛꯂꯒꯅꯤ, ꯌꯨꯝ ꯀꯌꯥ ꯃꯔꯨꯝ ꯃꯥꯡꯂꯒꯅꯤ ꯍꯥꯏꯅ ꯃꯤꯑꯣꯏ ꯀꯌꯥꯕꯨ ꯅꯝꯗꯨꯅ ꯆꯠꯍꯟꯈ꯭ꯔꯕ ꯅꯤꯡꯊꯝꯊꯥꯒꯤ ꯃꯇꯝ ꯑꯗꯨꯗ ꯃꯍꯥꯛꯅ ꯍꯥꯏꯈꯤ, "ꯍꯧꯖꯤꯛ ꯅꯤꯡꯊꯝꯊꯥꯅꯤ, ꯃꯤꯌꯥꯝꯅ ꯃꯈꯣꯏꯒꯤ ꯌꯨꯝꯁꯤꯡ ꯍꯦꯛ ꯂꯩꯔꯤꯕ ꯃꯈꯩ ꯂꯩꯕ ꯄꯥꯝꯃꯦ, ꯑꯗꯨꯕꯨ ꯌꯨꯝ ꯊꯥꯗꯣꯛꯄ ꯑꯗꯨꯁꯨ ꯃꯈꯣꯏ ꯃꯁꯥꯒꯤ ꯃꯥꯡꯅꯤꯡꯉꯥꯏ ꯉꯥꯛꯇꯅꯤ" ꯍꯥꯏꯅ ꯁꯤꯇꯤ ꯑꯗꯨꯒꯤ ꯃꯅꯨꯡꯗ ꯍ꯭ꯌꯨꯃꯦꯅꯤꯇꯦꯔꯤꯌꯟ ꯍꯕꯁꯤꯡ ꯂꯤꯡꯈꯠꯄ Non Profit Unity of People Groupꯀꯤ ꯚꯣꯂꯨꯟꯇꯤꯌꯔ ꯑꯃꯅ ꯍꯥꯏꯈꯤ꯫ ꯁꯤꯇꯤ ꯑꯗꯨꯒꯤ ꯅꯣꯡꯄꯣꯛꯇ ꯃꯍꯥꯛꯀ ꯂꯣꯏꯅꯅ ꯆꯪꯖꯐꯝ ꯂꯧꯗꯨꯅ ꯂꯩꯔꯛꯄ ꯌꯨꯝꯂꯣꯟꯅꯕ ꯑꯃ ꯑꯃꯁꯨꯡ ꯃꯣꯔꯣꯖꯣꯕꯥꯅ ꯃꯐꯝ ꯑꯗꯨ ꯊꯥꯗꯣꯛꯅꯕ ꯋꯥꯔꯦꯞ ꯂꯧꯈꯤꯕꯒ ꯃꯈꯣꯏ ꯑꯃꯝꯕ ꯃꯔꯛꯇ ꯂꯩꯈꯤ, ꯑꯗꯨꯕꯨ ꯑꯥꯔꯇꯤꯂꯔꯤ ꯁꯦꯜꯁꯤꯡ ꯀꯥꯞꯂꯛꯄꯗ ꯉꯥꯟꯈꯤ꯫ ꯀꯤꯂꯣꯃꯤꯇꯔ 30 ꯔꯣꯝ ꯂꯥꯞꯄ ꯀ꯭ꯔꯥꯃꯥꯇꯣꯔꯛꯁꯇ ꯃꯤꯑꯣꯏꯁꯤꯡ ꯄꯨꯟꯕ ꯐꯦꯔꯤꯗ ꯊꯥꯈꯤꯕ ꯀꯥꯔꯁꯤꯡꯗ ꯃꯈꯣꯏ ꯀ꯭ꯔꯤꯛ ꯀ꯭ꯔꯤꯛ ꯏꯟꯅꯅ ꯇꯣꯡꯈꯤ꯫ "ꯊꯥ ꯑꯃꯔꯣꯝꯒꯤꯗꯃꯛ ꯑꯩꯈꯣꯏꯅ ꯑꯩꯈꯣꯏꯒꯤ ꯄꯣꯠꯁꯤꯡ ꯑꯗꯨ ꯊꯥꯗꯣꯛꯇꯨꯅ ꯊꯝꯂꯝꯅꯕ ꯊꯧꯔꯥꯡ ꯇꯧꯔꯦ꯫ ꯑꯩꯍꯥꯛ ꯑꯍꯜ ꯑꯣꯏꯔꯦ, ꯌꯨꯝ ꯑꯃꯁꯨꯡ ꯑꯇꯩ ꯄꯣꯠꯂꯝ ꯀꯌꯥ ꯊꯥꯗꯣꯛꯄ ꯍꯥꯏꯕꯁꯤ ꯌꯥꯝꯅ ꯃꯤꯅꯨꯡꯁꯤ ꯄꯣꯛꯏ, ꯑꯗꯨꯕꯨ ꯈꯥꯡꯗꯨꯅ ꯂꯩꯅꯕꯒꯤ ꯍꯛꯆꯥꯡꯒꯤ ꯄꯥꯡꯒꯜ ꯂꯩꯇ꯭ꯔꯦ" ꯍꯥꯏꯅ ꯃꯣꯔꯣꯖꯣꯕꯥꯅ ꯍꯥꯏꯈꯤ꯫ ꯅꯥꯇꯥꯂꯤꯌꯥ ꯑꯃꯁꯨꯡ ꯃꯍꯥꯛꯀꯤ ꯃꯃꯥ ꯚꯦꯂꯦꯟꯇꯤꯅꯥꯁꯨ ꯃꯈꯣꯏꯒꯤ ꯍꯧꯗꯣꯡ, ꯔꯦꯗꯤꯑꯣ ꯑꯃꯁꯨꯡ ꯃꯄꯣꯠ ꯃꯆꯩ ꯈꯔ ꯌꯣꯝꯁꯤꯟꯗꯨꯅ ꯉꯍꯥꯟ ꯁꯒꯣꯜꯁꯦꯜ ꯅꯨꯃꯤꯠꯇ ꯈꯣꯡꯆꯠ ꯑꯗꯨꯃꯛ ꯆꯠꯄ ꯍꯧꯈ꯭ꯔꯦ꯫ ꯃꯐꯝ ꯑꯁꯤ ꯍꯥꯟꯅꯗꯤ ꯂꯩꯕ ꯌꯥꯔꯝꯕꯗꯒꯤ ꯑꯩꯈꯣꯏ ꯃꯈꯥ ꯇꯥꯅ ꯂꯩꯊꯔꯛꯈꯤ꯫ ꯑꯗꯨꯕꯨ ꯉꯔꯥꯡꯗꯤ ꯌꯨꯀ꯭ꯔꯦꯟꯒꯤ ꯐꯣꯔꯁꯁꯤꯡ ꯑꯗꯨ ꯁꯣꯂꯦꯗꯥꯔꯅ ꯍꯨꯟꯗꯦꯛꯇꯨꯅ ꯆꯠꯈ꯭ꯔꯦ ꯑꯃꯁꯨꯡ ꯁꯣꯂꯦꯗꯥꯔ ꯑꯁꯤ ꯑꯩꯈꯣꯏꯗ ꯌꯥꯝꯅ ꯅꯛꯅꯩ ꯍꯥꯏꯅ ꯆꯍꯤ 73 ꯁꯨꯔꯕꯤ ꯚꯦꯂꯦꯟꯇꯤꯅꯥꯅ ꯍꯥꯏꯈꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫